ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝ ꯅꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯑꯁꯤꯒꯤ ꯃꯃꯤꯡ ꯑꯔꯣꯟꯕ ꯍꯧꯔꯛꯐꯝ ꯋꯥꯔꯤꯁꯤ ꯍꯧꯖꯔꯛꯂꯒꯦ꯫ ꯊꯥꯏꯅ ꯃꯃꯥꯡꯉꯩꯗ ꯁꯍꯔ ꯑꯃꯗ ꯂꯥꯏꯔꯕꯤ ꯍꯅꯨꯕꯤ ꯑꯃꯈꯛ ꯃꯌꯨꯝꯗ ꯃꯊꯟꯇ ꯂꯩꯔꯝꯃꯤ꯫ ꯅꯣꯡꯃꯗꯤ ꯃꯍꯥꯛ ꯌꯥꯝ ꯈꯨꯌꯥ ꯑꯃꯗꯒꯤ ꯍꯦꯟꯅ ꯃꯌꯨꯝꯗ ꯂꯩꯔꯝꯗꯦ꯫ ꯌꯥꯝ ꯂꯩꯅꯕ ꯄꯩꯁꯥꯁꯨ ꯂꯩꯔꯝꯗꯦ꯫ ꯃꯍꯥꯛꯅ ꯄꯩꯁꯥ ꯇꯥꯅꯕ ꯂꯝꯕꯤꯁꯨ ꯂꯩꯔꯝꯗꯦ꯫ ꯃꯍꯥꯛꯀꯤ ꯆꯐꯨ ꯃꯆꯥꯗꯨ ꯄꯨꯔꯒ ꯇꯨꯔꯦꯟꯗ ꯏꯔꯨꯁꯨ ꯂꯨꯖꯒꯦ ꯏꯁꯤꯡꯁꯨ ꯁꯣꯛꯀꯦ ꯍꯥꯏꯗꯨꯅ ꯂꯥꯛꯂꯝꯃꯤ꯫ ꯃꯍꯥꯛꯅ ꯈꯜꯂꯝꯃꯤ, ꯉꯁꯤꯒꯤꯗꯤ ꯑꯔꯩꯕ ꯌꯥꯝꯁꯤꯅ ꯇꯜ ꯃꯆꯥ ꯑꯃꯗꯤ ꯍꯧꯔꯅꯤ, ꯑꯗꯨꯒ ꯂꯥꯛꯀꯗꯕ ꯅꯨꯃꯤꯠꯁꯤꯡꯗꯅ ꯀꯝꯗꯧꯕ? ꯃꯍꯥꯛꯅ ꯏꯔꯨ ꯂꯨꯖꯔꯤꯉꯩꯗ ꯆꯐꯨꯗꯨ ꯐꯤꯅ ꯀꯨꯞꯇꯨꯅ ꯊꯝꯂꯝꯃꯤ꯫ ꯏꯔꯨ ꯂꯨꯖꯕ ꯂꯣꯏꯔꯗꯨꯅ ꯏꯁꯤꯡ ꯁꯣꯛꯅꯕ ꯆꯐꯨꯗꯨ ꯈꯨꯝꯂꯤꯕ ꯐꯤꯗꯨ ꯂꯧꯊꯣꯛꯄꯗꯗꯤ ꯆꯐꯨ ꯃꯅꯨꯡꯗꯨꯗ ꯁꯤꯔꯕꯒꯨꯝꯕ ꯂꯤꯟ ꯑꯃ ꯂꯪꯅ ꯌꯥꯎꯗꯨꯅ ꯂꯩꯔꯝꯕ ꯊꯦꯡꯅꯔꯝꯃꯤ꯫ ꯈꯨꯗꯛꯇ ꯃꯍꯥꯛꯅ ꯐꯤꯗꯨ ꯆꯐꯨꯗꯨꯗ ꯑꯃꯨꯛ ꯈꯨꯝꯖꯤꯜꯂꯒ ꯃꯁꯥ ꯃꯊꯟꯇ ꯍꯥꯏꯖꯔꯝꯃꯤ, "ꯑꯣ, ꯂꯤꯟꯁꯤꯕꯨ ꯁꯤꯔꯕ ꯖꯥꯠꯂꯥ? ꯑꯩꯅ ꯂꯤꯟꯁꯤ ꯌꯨꯝꯗ ꯄꯨꯔꯒꯦ꯫ ꯌꯨꯝ ꯌꯧꯔꯒ ꯂꯤꯟꯁꯤ ꯆꯐꯨꯗꯒꯤ ꯂꯧꯊꯣꯛꯂꯒꯦ꯫ ꯂꯤꯟꯁꯤꯅ ꯑꯩꯕꯨ ꯆꯤꯛꯇꯨꯅ ꯁꯤꯖꯈ꯭ꯔꯁꯅꯨ, ꯃꯗꯨꯅ ꯑꯩꯒꯤ ꯑꯋꯥꯕ ꯄꯨꯝꯅꯃꯛ ꯀꯣꯛꯂꯒꯅꯤ." ꯑꯁꯨꯝꯅ ꯑꯋꯥꯕ ꯋꯥꯈꯜ ꯈꯟꯗꯨꯅ ꯍꯅꯨꯕꯤꯗꯨ ꯃꯌꯨꯝꯗ ꯐꯤꯅ ꯀꯨꯞꯄ ꯆꯐꯨꯗꯨ ꯄꯨꯔꯒ ꯍꯜꯂꯛꯂꯝꯃꯤ꯫ ꯃꯍꯥꯛꯅ ꯃꯌꯨꯝ ꯌꯧꯔꯛꯂꯒ ꯊꯣꯡ ꯊꯣꯡꯅꯥꯎꯁꯤꯡꯗꯨ ꯆꯦꯠꯅ ꯊꯤꯡꯖꯤꯜꯂꯒ ꯆꯐꯨꯗꯒꯤ ꯐꯤꯗꯨ ꯂꯧꯊꯣꯛꯂꯒ ꯆꯐꯨꯗꯨ ꯃꯊꯛ ꯃꯈꯥ ꯑꯣꯟꯊꯣꯛꯂꯝꯃꯤ꯫ ꯑꯗꯨꯕꯨ ꯑꯉꯛꯄꯗꯤ ꯆꯐꯨꯗꯨꯗꯒꯤ ꯂꯤꯟ ꯑꯣꯏꯅ ꯇꯥꯔꯛꯄꯒꯤ ꯃꯍꯨꯠꯇ ꯑꯇꯥꯡꯕ ꯃꯅꯤ ꯃꯨꯛꯇꯥꯒꯤ ꯐꯖꯔꯕ ꯂꯤꯛ ꯑꯃ ꯇꯥꯔꯛꯂꯝꯃꯤ꯫ ꯃꯤꯅꯤꯠ ꯈꯔꯗꯤ ꯍꯅꯨꯕꯤꯗꯨ ꯌꯥꯝꯅ ꯉꯛꯅ ꯂꯤꯛꯇꯨꯗ ꯌꯦꯡꯗꯨꯅ ꯇꯨꯃꯤꯟꯅ ꯂꯩꯔꯝꯃꯤ꯫ ꯃꯈꯨꯠꯇꯨ ꯊꯛ ꯊꯛ ꯅꯤꯛꯂꯗꯨꯅ ꯂꯤꯛꯇꯨ ꯐꯤꯅ ꯌꯣꯝꯂꯒ ꯅꯤꯡꯊꯧꯒꯤ ꯃꯅꯥꯛꯇ ꯂꯥꯛꯂꯝꯃꯤ꯫ ꯃꯍꯥꯛꯅ ꯅꯤꯡꯊꯧꯗ ꯃꯕꯥꯅꯤꯡ ꯈꯛꯇꯪ ꯋꯥꯔꯤ ꯁꯥꯁꯤ ꯍꯥꯏꯔꯝꯃꯤ꯫ ꯅꯤꯡꯊꯧꯅ ꯃꯍꯥꯛꯅ ꯍꯥꯏꯖꯕꯗꯨ ꯌꯥꯔꯝꯃꯤ꯫ ꯑꯗꯨꯗꯒꯤ ꯍꯅꯨꯕꯤ ꯑꯗꯨꯅ ꯃꯍꯥꯛꯀꯤ ꯐꯤꯗꯨꯗꯒꯤ ꯂꯤꯛꯇꯨ ꯄꯨꯊꯣꯔꯛꯂꯝꯃꯤ꯫ ꯂꯤꯛꯇꯨ ꯎꯕꯗ ꯅꯤꯡꯊꯧꯗꯨꯗꯤ ꯅꯨꯡꯉꯥꯏꯕꯅ ꯈꯝ ꯊꯦꯡꯂꯝꯃꯤ꯫ ꯃꯍꯥꯛꯅ ꯂꯤꯛꯇꯨ ꯌꯦꯡꯕ ꯈꯨꯗꯤꯡꯒꯤ ꯂꯤꯛꯇꯨ ꯃꯥꯒꯤ ꯑꯣꯏꯅꯤꯡꯂꯛꯂꯝꯃꯤ꯫ ꯃꯔꯝ ꯑꯗꯨꯅ ꯃꯥꯅ ꯍꯅꯨꯕꯤꯗꯨꯗ ꯁꯤꯜꯚꯔꯒꯤ ꯁꯦꯟꯖꯦꯛ 500 ꯄꯤꯔꯝꯃꯤ, ꯑꯗꯨꯒ ꯂꯤꯛꯇꯨ ꯃꯥꯒꯤ ꯐꯨꯔꯤꯠꯈꯥꯎꯗ ꯍꯥꯞꯆꯤꯜꯂꯝꯃꯤ꯫ ꯍꯅꯨꯕꯤꯗꯨꯗꯤ ꯍꯔꯥꯎꯅ ꯄꯩꯁꯥꯁꯤꯡꯗꯨ ꯄꯨꯔꯒ ꯆꯠꯈꯤꯔꯝꯃꯤ꯫ ꯄꯩꯁꯥꯁꯤꯡ ꯑꯗꯨꯗꯤ ꯃꯥꯅ ꯍꯤꯡꯂꯤꯕ ꯃꯈꯩ ꯆꯥꯕ ꯊꯛꯄ ꯂꯦꯝꯅ ꯄꯥꯅ ꯀꯣꯟꯅꯔꯅꯤ꯫ ꯅꯤꯡꯊꯧꯗꯨꯅ ꯃꯍꯥꯔꯥꯅꯤꯗꯨꯒꯤ ꯃꯅꯥꯛꯇ ꯆꯠꯇꯨꯅ ꯂꯤꯛꯇꯨ ꯎꯠꯂꯝꯃꯤ꯫ ꯃꯈꯣꯏ ꯑꯅꯤꯅ ꯂꯤꯛꯇꯨ ꯌꯥꯝꯅ ꯉꯛꯅ ꯍꯟꯖꯤꯟ ꯍꯟꯖꯤꯟꯅ ꯌꯦꯡꯂꯕ ꯃꯇꯨꯡꯗ ꯂꯤꯛꯇꯨ ꯃꯍꯥꯔꯥꯅꯤꯒꯤ ꯂꯤꯛꯀꯣꯜ ꯊꯝꯂꯤꯕ ꯎꯄꯨ ꯑꯗꯨꯗ ꯍꯥꯞꯂꯝꯃꯤ, ꯑꯗꯨꯒ ꯁꯣꯗꯨꯅ ꯅꯤꯡꯊꯧꯒꯤ ꯃꯉꯛꯇ ꯁꯤꯔꯝꯃꯤ꯫ ꯃꯇꯝ ꯈꯔ ꯂꯩꯔꯒ ꯌꯨꯝꯂꯣꯟꯅꯕ ꯂꯩꯕꯥꯛꯀꯤ ꯅꯤꯡꯊꯧ ꯑꯗꯨ ꯃꯆꯥꯅꯨꯄꯤ ꯑꯃ ꯄꯣꯛꯄꯒꯤ ꯅꯤꯡꯊꯧ ꯑꯃꯗꯤ ꯃꯍꯥꯔꯥꯅꯤ ꯑꯗꯨꯕꯨ ꯑꯆꯧꯕ ꯆꯥꯛꯂꯦꯟ ꯑꯃ ꯌꯥꯎꯅꯕ ꯕꯥꯇꯣꯟ ꯇꯧꯔꯛꯂꯝꯃꯤ꯫ ꯃꯍꯥꯔꯥꯅꯤ ꯑꯗꯨꯅ ꯅꯤꯡꯊꯧ ꯑꯗꯨꯗ ꯃꯈꯣꯏ ꯆꯥꯛꯂꯦꯟ ꯑꯗꯨꯗ ꯆꯠꯁꯤ, ꯑꯗꯨꯒ ꯅꯤꯡꯊꯧꯅ ꯃꯉꯣꯟꯗ ꯄꯤꯕ ꯂꯤꯛꯇꯨ ꯁꯤꯔꯒ ꯆꯠꯀꯦ ꯍꯥꯏꯔꯝꯃꯤ꯫ ꯃꯈꯣꯏ ꯈꯣꯡꯆꯠ ꯑꯗꯨ ꯁꯦꯝ ꯁꯥꯅꯕꯒꯤ ꯃꯇꯝ ꯌꯥꯝꯅ ꯂꯩꯔꯝꯗꯦ꯫ ꯅꯤꯡꯊꯧꯗꯨꯅ ꯃꯥꯒꯤ ꯃꯍꯥꯔꯥꯅꯤꯒꯤ ꯂꯤꯛꯀꯣꯜ ꯊꯝꯂꯤꯕ ꯎꯄꯨꯗꯨꯗꯒꯤ ꯂꯤꯛꯇꯨ ꯂꯧꯊꯣꯛꯄ ꯆꯠꯂꯝꯃꯤ꯫ ꯑꯗꯨꯕꯨ ꯃꯍꯥꯛꯅ ꯎꯄꯨꯗꯨ ꯍꯥꯡꯗꯣꯛꯄꯗꯗꯤ ꯌꯥꯝꯅ ꯑꯉꯛꯄ ꯃꯑꯣꯡꯗ ꯂꯤꯛꯇꯨꯒꯤ ꯃꯍꯨꯠꯇ ꯑꯅꯣꯏꯕ ꯅꯨꯄꯥ ꯃꯆꯥ ꯑꯃ ꯀꯞꯇꯨꯅ ꯌꯥꯎꯔꯝꯕ ꯊꯦꯡꯅꯔꯝꯃꯤ꯫ ꯅꯤꯡꯊꯧꯗꯨꯗꯤ ꯃꯗꯨ ꯎꯕꯗ ꯉꯛꯇꯨꯅ ꯃꯅꯤꯡ ꯍꯟꯗꯨꯅ ꯇꯥꯔꯝꯃꯤ, ꯑꯗꯨꯒ ꯃꯥꯒꯤ ꯃꯍꯥꯔꯥꯅꯤ ꯑꯗꯨꯕꯨ ꯌꯥꯝꯅ ꯍꯧꯅ ꯀꯧꯔꯝꯃꯤ꯫ ꯃꯍꯥꯔꯥꯅꯤꯗꯨꯗꯤ ꯂꯤꯛꯇꯨ ꯍꯨꯔꯥꯟꯈ꯭ꯔ ꯃꯥꯜꯂꯦ ꯈꯟꯗꯨꯅ ꯌꯥꯝꯅ ꯊꯨꯅ ꯅꯤꯡꯊꯧꯗꯨꯒꯤ ꯃꯅꯥꯛꯇ ꯂꯥꯛꯂꯝꯃꯤ꯫ ꯅꯤꯡꯊꯧꯗꯨꯅ ꯍꯥꯏꯔꯛꯂꯝꯃꯤ, "ꯃꯍꯥꯔꯥꯅꯤ, ꯌꯦꯡꯉꯨ, ꯑꯩꯈꯣꯏꯅ ꯏꯆꯥꯅꯨꯄꯥ ꯑꯃ ꯃꯇꯝ ꯀꯨꯏꯅꯒꯤ ꯃꯃꯥꯡꯗꯒꯤ ꯅꯤꯔꯛꯄꯗꯣ ꯉꯁꯤꯗꯤ ꯏꯁꯣꯔꯅ ꯑꯩꯈꯣꯏꯗ ꯏꯆꯥꯅꯨꯄꯥ ꯑꯃ ꯄꯤꯕꯤꯔꯛꯂꯦ." ꯃꯍꯥꯔꯥꯅꯤꯗꯨꯅ ꯍꯥꯏꯔꯛꯂꯝꯃꯤ, "ꯅꯪꯅ ꯍꯥꯏꯔꯤꯕꯗꯨꯕꯨ ꯀꯔꯤꯅꯣ ꯏꯅꯤꯡꯊꯧ? ꯅꯪꯕꯨ ꯉꯥꯎꯔꯕ꯭ꯔꯣ?" ꯅꯤꯡꯊꯧꯗꯨꯅ ꯑꯃꯨꯛ ꯍꯥꯏꯔꯛꯂꯝꯃꯤ, "ꯑꯩ ꯉꯥꯎꯗꯦ, ꯑꯩ ꯉꯥꯎꯗꯦ." ꯃꯥꯅ ꯎꯄꯨꯗꯨꯒꯤ ꯃꯃꯥꯡꯗ ꯍꯔꯥꯎꯕꯒꯤ ꯖꯒꯣꯏ ꯁꯥꯔꯒ ꯍꯥꯏꯔꯛꯂꯝꯃꯤ, "ꯌꯦꯡꯉꯨ ꯌꯦꯡꯉꯨ, ꯎꯄꯨꯗꯨꯗ ꯂꯤꯛꯇꯨꯒꯤ ꯃꯍꯨꯠꯇ ꯀꯔꯤ ꯌꯥꯎꯒꯦ ꯌꯦꯡꯉꯨ." ꯑꯗꯨꯗꯒꯤ
angang du amuk kaplaglami. Maharaniduna yamna ngakna upududa yenglami. Mahangna angangduda yenglaga hairaklami. O, kayada nungsikrabano. Angang sibu kadaidagi laklibajano. Ningthauduna khumlaklami, aisu khangde. Aina khangba haibabu, aina upusida liktu thamlambani. Upudu hangdokpada liktugi mahutta angang adu leirambani. Maharaniduna angangdu pamlaga hairaklami. Maharani aigi tampakta angang ama leibana atangba lik sibadagi mamal hena yamida. Mahangna makhatarami iningthau yumthangnaba leibaki ningthau aduda aikhoi moigi chakren aduda laklaroi. Aikhoigisu isa ama phangjare. Aikhoigisu achauba chaklen ama sillani haibikro. Ningthau Maharani du yumlonaba leibaki ningthaugi chaklen du chatre. Hapta ama chupna saharduda leiriba achau masa khaidana mi pumnamak kangsi khingduna dhonbel khongduna bambula thaduna achauba chaklen sinduna nungaina leirami. Mamangda aduk nungaiba yaukhidri. Zahi khara haukhirami. Ningthau machanupa Rajkumar amadi yumlonaba leibaki ningthau adugi machanupi Rajkumari adu chawraklami. Ningthau anidu hayeng chawraklaga makhoigi machanupi duga luhonglasi haina yanase iduna thamlami. Rajkumar amadi Rajkumari adu chahi 19 churakpada ningthau anidu machanupi anidu luhonglasi yanarami. Asumna Rajkumar amadi Rajkumari anidu yamna chawna luhonglami. Ningthauduna mangonda lik piramba hanubi adubu kauraga machanupa Rajkumargi seba tauba nupi oinaba hairami. Hanubi adusu ningthauduna hairibadu harauna yarami. Matam khara leiraga miyamna Rajkumar adu karamna poglakhibagi haibagi matangda hainaraklami. Toknga adu Rajkumari adugi mama mapagi nakongda yaukhirami. Mama aduna Rajkumari aduda hairami. Ibema nahangna ahanbada tawgadabasi Rajkumar adu karamna pokhibagi haibadu khangdokpani. Madu nahangna napuroibada hakthengna na hangbadi yate. Nangna wa ngangdana tumina leigadabani. Maduda mahangna nangonda karigi tumina leiribano hanglakani. Maduda nangna mangonda mahak karamna poklakhi haibadu hangadabani. Mahangna nangonda asengbadu haidriba makai nahak tumina leigadabani. Rajkumari adu mamada mahangna hairibadu tawgani haina wasaklami. Asumna makhoi anidu luhonglaba matungda Rajkumar aduna magi nupi Rajkumari aduda wari sabada Rajkumari aduna khumlamde. Rajkumar adu Rajkumari aduna tumin leiribadu karigino haibadu khanglamde. Mahaki mapamgi maramda hanglabasu Rajkumari aduna khumlamde. Kona thangdadi Rajkumar aduna Rajkumari da wa ngangdribadu karigino hanglami. Maduda Rajkumari aduna khumlaklami. Nungsiraba ipuroiba nahak pokhibagi aronbadu aingonda haibiyu. Rajkumar du madu tabada ningba kairami. Thawai nungairamde. Rajkumari aduna mangonda hanjin hanglabasu mahangna sumna khumlami. Rajkumari karigumba aina madu hairabadi nahak karigi hangluribano haiduna ningamdaba poglakani. Makhoi ani tha kaya leiminarami. Makhoi animak nungaiba haibadudi oiramdi. Aronba oina adum leirami. Maduna makhoi anibu wahalami. Kona thangdadi Rajkumar adu adumna leibadu khangba ngamlaktraduna nongmadi magi nupida hairami. Rajkumari ngasi ahing nong yaida nahangna aigi aronbadu khangninglabadi aigi aronbadu hairage. Adubu konadi nang ningamdaba poglakani. Adubu Rajkumari adudi ma mai pakle khanduna haraujarami. Rajkumar aduna hairiba chekhinwa aduda thawa saramde. Ahing aduda Rajkumar aduna mahaki amadi magi nupigi sagol sem sanaba yathang pirami. Mahangna magi nupiduna sagol amada tonghalami aduga mana sagol amada tonglami. Makhoi
थाइना हनुबी अदुना चफुदा लिन यावरंबा थेंनखिबा तुरेल अदुदा लाक्लमी राजकुमार अदुना मागी नुपीदा हायरमी राजकुमारी हौजिक फावबा नंग आइगी अरोनबदु खंगबा पामलिबरा राजकुमारी अदुना खुमलमी होय आई खंगबा पामली राजकुमार अदुना मखा तारमी अैना मदु हायरबदी नंग तुंगदा निंगमदबा सोयदना पोक्लकनी मुन्ना खल्लु अदुबु राजकुमारी अदुना अरोनबदु हायनबा हायरमी राजकुमार अदुना हायरक्लमी ऐ अराप्पा लैबाक्की निंगथौ अमगी मचानुपानी ऐ साप अमना ऐबु लिन ओल्हनबनी महांगना लिन हाइबा वाहैदु हेक हाइबगा राजकुमार अदु खुदक्ता मांगखिरमी राजकुमारी अदुना तुरेंदुदा इपोम अमा उरमी थाबलगी मंगालदुदा तुरेंदुदा लिन अमा इरोइदुना चतखिबा उरमी लिंदु ngaihak leiraga mangkhirami राजकुमारी अदु मफम अदुदा मथंता लेरमी राजकुमारी अदु मफम अदुदा महाकी मपुरोइबदु हलखिनी खंदुना ngairami अदुबु पुमनमक्तु अरेंबा तारमी मफम अदुदा कनासु लाक्लमदे नामीबा नुंसित सुचिलकी उचेकना उपालदगी सुखोंगई अरापदा कैसाल अमसु खोंगई तुरेंदुसु तुमिना चेंथरी अयुक्ता राजकुमारी अदु कप्तुना तुरेल मपानदा लैरंबा थेंगनरमी अदुबु कनानसु राजकुमारी अमदी अतोप्पा मीसिंगदगी राजकुमार अदु करी तौख्रबगे हायरमदे राजकुमारी अदुगी अपाम्बगी मतुंग इना तुरेल मपान अदुदा अपिकपा युम मचा अमा साबिरमी राजकुमारी अदु युम अदुदा मीनाई खरगा लैरमी मतम कया हौखिरमी राजकुमारी अदुदी तुरेल मपानगी युम अदुदा लैरमी महाक युम अमदी युम दुबु कोइसिलिबा लैकोल अदुदगी हेंदोक्लमदे नोंगमा अयुक अमा महांगना मिकअप थोरकपदा गलिचा फिता अदुदा लैखोम खरा तैरगा लैरंबा थेंगनरमी महांगना थोंगाकपसिंगदा महांगना तुमलिंगैदा महाकी कादा कना चंगलंबगी हंगलमी मदुदा मखोइदी कनासु चंगदे मफम अदुदा मखोइगी अयाबा यावदना उचेक फावबा पाइसिनबा ngamloi हायरक्लमी अदुबु मखोइ कनामतना गलिचा फिदातुदा लैखोम तैरमलिबदु करमननो हाइबा ngamlamde मथंगी अयुक्तसु महांगना गलिचा फिदातुदा लैखोम तैरमबा थेंगनरमी अदुबु युमदुदा लैरिबा मियोइसिंग अदुदा हंगलुबददी कनानसु मदुगी बरमदा खंगलमदे अहुमसुबा अहिंगदुदी राजकुमारी अदु तुमदना लैरमी महाक तुमसिनदुना लैरमी अहिंग नोंयाइदा महागना लिन अमा तुरेंदुदगी काखलक्तुना मागी का तमना लाक्लंबा उरमी लिंदु मागी फमुंग तमना लाक्लगा लैखोम तैबा मकोक्तु फमुंगदुदा काखलक्लमी राजकुमारी अदु कीबना थक थक निगलमी अदुबु अकीबदु फाजिलगा महांगना हायरक्लमी नहाक कनानो मफम असिदा कैदौबा लाक्पनो लिन अदुना खुमलक्लमी ऐ नहाकी नपुरोइबा राजकुमार अदुनी ऐ नंगी ननाक्ता लाक्लिबनी अदुदगी राजकुमारी अदु कप्पा हौरक्लमी लिंदुना हायरक्लमी ऐना नंगोंदा हाइखिद्रा ऐना नंगोंदा ऐगी अरोनबदु हाइदोक्लबदी नहाक निंगमदबा पोक्लकनी हाइना नहाक निंगमदबा पोक्त्रिब्रा राजकुमारी अदुना कपलगा खुमलक्लमी ऐ हौजिक्ति निंगमदबा यामना पोए ऐगी पुंसी चुप्पा निंगमदना लैरनी ऐना नंगी मतेंग पांगबा याबा करी लै लिन अदुना हायरक्लमी होय नंगना तौगे हायरबदी थबक अमदि लै राजकुमारी अदुना हायरक्लमी ऐंगोंदा हायरो ऐ थबक्तु पांगथोकजरगे लिन अदुना अमु हायरक्लमी नोंगमा अहिंग अमदा कासिगी काचिन मरीदा संगोम अमदी चिनी हापलगा पात्र मरीदु थम्मु तुरेंसिदा लैरिबा लिन पुमनमक संगोमदु थक्पा लाकनी अदुगा नंगना खंगदबा अमना मयाम पुमनमक्तगी मंजिन थादुना लाक्लिबा लिंदु लिनसिंगी महारानीनी नहांगना थोंजेंदा माबु थटलगा असुमना हायु रानी पुमनमक्की रानी लिनगी रानी ऐगी इपुरोइबसी ऐंगोंदा सिनबियु महांगना ऐबु नंगोंदा पिरंबा याय
ꯀꯔꯤꯒꯨꯝꯕ ꯅꯪꯅ ꯀꯤꯗꯨꯅ ꯂꯤꯟꯗꯨꯕꯨ ꯊꯤꯡꯍꯧꯗ꯭ꯔꯕꯗꯤ ꯅꯪꯅ ꯑꯩꯕꯨ ꯑꯃꯨꯛ ꯍꯟꯅ ꯎꯕ ꯐꯪꯂꯔꯣꯏ꯫ ꯃꯗꯨ ꯍꯥꯏꯔꯒ ꯃꯍꯥꯛ ꯆꯠꯈꯤꯔꯝꯃꯤ꯫ ꯂꯤꯟ ꯑꯗꯨꯅ ꯍꯥꯏꯔꯝꯕ ꯅꯨꯃꯤꯠꯇꯨꯒꯤ ꯅꯨꯡꯗꯥꯡꯗ ꯔꯥꯖꯀꯨꯃꯥꯔꯤ ꯑꯗꯨꯅ ꯑꯆꯧꯕ ꯄꯥꯇ꯭ꯔ ꯃꯔꯤꯗ ꯁꯪꯒꯣꯝ ꯑꯃꯗꯤ ꯆꯤꯅꯤ ꯍꯥꯞꯂꯒ ꯃꯥꯒꯤ ꯀꯥꯗꯨꯒꯤ ꯀꯥꯆꯤꯟꯗ ꯊꯝꯂꯝꯃꯤ꯫ ꯂꯤꯟꯗꯨ ꯂꯥꯛꯄ ꯉꯥꯏꯗꯨꯅ ꯂꯩꯔꯝꯃꯤ꯫ ꯑꯍꯤꯡ ꯅꯣꯡꯌꯥꯏ ꯌꯧꯔꯛꯄꯗ ꯇꯨꯔꯦꯟꯗꯒꯤ ꯂꯤꯟꯁꯤꯡꯗꯨ ꯃꯍꯨ ꯀꯥꯝꯗꯨꯅ ꯀꯥꯔꯛꯄꯒꯤ ꯃꯈꯣꯜꯗꯨ ꯔꯥꯖꯀꯨꯃꯥꯔꯤ ꯑꯗꯨꯅ ꯇꯥꯔꯝꯃꯤ꯫ ꯑꯀꯤꯕꯒꯤ ꯃꯁꯛ ꯑꯣꯏꯔꯕ ꯃꯈꯜ ꯀꯌꯥꯒꯤ ꯂꯤꯟꯁꯤꯡꯗꯨ ꯃꯃꯤꯠꯀ ꯂꯪꯂꯒ ꯔꯥꯖꯀꯨꯃꯥꯔꯤ ꯑꯗꯨꯒꯤ ꯀꯥ ꯇꯝꯅ ꯂꯥꯛꯂꯝꯃꯤ꯫ ꯈ꯭ꯋꯥꯏꯗꯒꯤ ꯃꯃꯥꯡꯗ ꯑꯆꯧꯕ ꯂꯤꯟ ꯑꯃꯅ ꯂꯨꯆꯤꯡꯗꯨꯅ ꯂꯥꯛꯂꯝꯃꯤ꯫ ꯊꯣꯉꯥꯛꯄꯁꯤꯡ ꯑꯗꯨꯗꯤ ꯂꯤꯟꯁꯤꯡꯗꯨ ꯀꯤꯗꯨꯅ ꯆꯦꯟꯈꯤꯔꯝꯃꯤ꯫ ꯔꯥꯖꯀꯨꯃꯥꯔꯤ ꯑꯗꯨꯗꯤ ꯑꯁꯤꯕ ꯑꯃꯒꯨꯝ ꯊꯣꯡꯖꯤꯟꯗ ꯂꯦꯞꯇꯨꯅ ꯂꯩꯔꯝꯃꯤ꯫ ꯃꯍꯥꯛꯅ ꯊꯣꯡꯖꯤꯟꯗ ꯂꯦꯞꯁꯤꯟꯗꯨꯅ ꯂꯩꯕꯗꯨꯗ ꯂꯤꯟ ꯄꯨꯝꯅꯃꯛꯇꯨ ꯃꯀꯣꯛ ꯊꯥꯡꯒꯠꯂꯛꯇꯨꯅ ꯃꯈꯣꯏꯒꯤ ꯀꯤꯔꯕ ꯃꯃꯤꯠꯁꯤꯡꯗꯨꯅ ꯔꯥꯖꯀꯨꯃꯥꯔꯤ ꯑꯗꯨꯗ ꯌꯦꯡꯗꯨꯅ ꯍꯥꯏꯗꯨꯅ ꯂꯥꯛꯂꯝꯃꯤ꯫ ꯔꯥꯖꯀꯨꯃꯥꯔꯤ ꯑꯗꯨ ꯂꯦꯡꯗꯅ ꯂꯦꯞꯇꯨꯅ ꯂꯩꯔꯝꯃꯤ꯫ ꯃꯀꯣꯛ ꯊꯪꯕ ꯂꯤꯟꯗꯨꯅ ꯃꯥ ꯌꯧꯔꯛꯀꯗꯕ ꯐꯤꯠ ꯈꯔ ꯈꯛꯇ ꯉꯥꯏꯔꯕ ꯀꯥꯟꯗ ꯃꯍꯥꯛꯅ ꯍꯥꯏꯔꯛꯂꯝꯃꯤ, "ꯑꯣ ꯂꯤꯟꯁꯤꯡꯒꯤ ꯃꯍꯥꯔꯥꯅꯤ, ꯑꯩꯒꯤ ꯏꯄꯨꯔꯣꯏꯕꯗꯨ ꯑꯩꯉꯣꯟꯗ ꯁꯤꯟꯅꯕꯤꯔꯝꯃꯨ"꯫ ꯃꯗꯨ ꯇꯥꯕꯗ ꯂꯤꯟꯁꯤꯡ ꯑꯗꯨꯅ ꯃꯥꯒꯤ ꯃꯄꯨꯔꯣꯏꯕ ꯍꯥꯏꯁꯤꯕꯨ ꯍꯥꯏꯅ ꯆꯤꯔꯣꯟ ꯇꯧꯅꯕ ꯃꯥꯜꯂꯝꯃꯤ꯫ ꯂꯤꯟ ꯃꯍꯥꯔꯥꯅꯤ ꯑꯗꯨꯅ ꯍꯥꯏꯔꯛꯂꯝꯃꯤ, "ꯅꯍꯥꯛꯀꯤ ꯅꯄꯨꯔꯣꯏꯕꯗꯨ ꯍꯌꯦꯡꯗꯒꯤ ꯅꯪꯒꯤ ꯑꯣꯏꯕ ꯐꯪꯂꯒꯅꯤ"꯫ ꯋꯥꯐꯝꯗꯨ ꯇꯥꯕꯗ ꯃꯍꯥꯛꯅ ꯂꯤꯟ ꯃꯍꯥꯔꯥꯅꯤ ꯑꯗꯨꯕꯨ ꯖꯣꯏ ꯇꯧꯔꯦ ꯍꯥꯏꯕ ꯈꯪꯂꯝꯃꯤ꯫ ꯔꯥꯖꯀꯨꯃꯥꯔꯤ ꯑꯗꯨ ꯐꯃꯨꯡꯗ ꯇꯥꯗꯨꯅ ꯋꯥꯟꯊꯈꯤꯔꯝꯃꯤ꯫ ꯃꯍꯥꯛꯀꯤ ꯃꯪꯗ ꯃꯍꯥꯛꯀꯤ ꯀꯥꯁꯤꯡꯗꯨ ꯂꯤꯟꯅ ꯄꯤꯛ ꯊꯟꯅ ꯂꯩꯕ ꯎꯔꯝꯃꯤ꯫ ꯂꯤꯟꯁꯤꯡ ꯑꯗꯨꯅ ꯄꯥꯇ꯭ꯔꯁꯤꯡ ꯑꯗꯨꯗ ꯌꯥꯎꯔꯤꯕ ꯁꯪꯒꯣꯝꯁꯤꯡꯗꯨ ꯂꯣꯏꯅ ꯊꯛꯂꯒ ꯃꯈꯣꯏ ꯆꯠꯈꯤꯔꯝꯃꯤ꯫ ꯃꯊꯪꯒꯤ ꯑꯌꯨꯛꯇ ꯔꯥꯖꯀꯨꯃꯥꯔꯤ ꯑꯗꯨ ꯃꯤꯀꯞ ꯉꯟꯅ ꯊꯣꯛꯂꯛꯂꯝꯃꯤ꯫ ꯆꯍꯤ 5 ꯁꯦꯠꯇꯨꯅ ꯂꯥꯛꯂꯤꯕ ꯐꯤꯖꯣꯜ ꯑꯗꯨ ꯂꯧꯊꯣꯛꯂꯒ ꯑꯅꯧꯕ ꯐꯤꯖꯣꯜꯅ ꯂꯩꯇꯦꯡꯂꯝꯃꯤ꯫ ꯃꯌꯨꯝꯗꯨ ꯋꯥꯏ ꯅꯥꯟꯅ ꯁꯤꯠꯇꯣꯛꯇꯨꯅ ꯀꯥꯁꯤꯡꯗꯨ ꯋꯥꯏ ꯇꯩꯔꯝꯃꯤ꯫ ꯌꯨꯝꯗꯨꯗ ꯂꯩ ꯄꯔꯦꯡ ꯄꯔꯦꯡꯁꯨ ꯌꯥꯜꯂꯝꯃꯤ꯫ ꯅꯨꯃꯤꯗꯥꯡ ꯑꯣꯏꯔꯛꯄꯗ ꯂꯩꯀꯣꯜ ꯑꯗꯨꯗ ꯊꯥꯎꯃꯩꯁꯤꯡ ꯊꯥꯟꯗꯨꯅ ꯇꯦꯕꯜ ꯑꯃꯗ ꯆꯥꯛꯂꯦꯟ ꯑꯃꯁꯨ ꯊꯧꯔꯥꯡ ꯇꯧꯗꯨꯅ ꯊꯝꯂꯝꯃꯤ꯫ ꯃꯌꯨꯝꯗꯨꯁꯨ ꯀꯦꯟꯗꯜ ꯂꯤꯁꯤꯡ ꯊꯥꯟꯗꯨꯅ ꯊꯝꯂꯝꯃꯤ꯫ ꯃꯍꯥꯛꯀꯤ ꯃꯄꯨꯔꯣꯏꯕꯗꯨ ꯉꯥꯏꯗꯨꯅ ꯂꯩꯔꯝꯃꯤ꯫ ꯃꯍꯥꯛꯀꯤ ꯃꯄꯨꯔꯣꯏꯕꯗꯨ ꯀꯔꯝꯕ ꯃꯑꯣꯡꯗ ꯂꯥꯛꯀꯗꯕꯅꯣ ꯍꯥꯏꯕꯁꯨ ꯈꯪꯂꯝꯗꯦ꯫ ꯑꯍꯤꯡ ꯅꯣꯡꯌꯥꯏꯗ ꯔꯥꯖꯀꯨꯃꯥꯔ ꯑꯗꯨ ꯇꯨꯔꯦꯟꯗꯒꯤ ꯀꯥꯔꯛꯂꯝꯃꯤ꯫ ꯔꯥꯖꯀꯨꯃꯥꯔꯤ ꯑꯗꯨꯅ ꯃꯄꯨꯔꯣꯏꯕꯗꯨ ꯎꯕꯗ ꯍꯔꯥꯎꯔꯗꯨꯅ ꯀꯟꯅ ꯆꯦꯟꯗꯨꯅ ꯃꯄꯨꯔꯣꯏꯕ ꯑꯗꯨꯗ ꯀꯣꯜꯂꯝꯃꯤ꯫ ꯔꯥꯖꯀꯨꯃꯥꯔꯤ ꯑꯗꯨ ꯍꯔꯥꯎꯕꯒꯤ ꯀꯞꯂꯝꯃꯤ꯫ ꯑꯁꯨꯝꯅ ꯔꯥꯖꯀꯨꯃꯥꯔ ꯑꯗꯨ ꯃꯌꯨꯝꯗ ꯍꯜꯂꯛꯈꯤ꯫ ꯃꯊꯪꯒꯤ ꯅꯨꯃꯤꯠꯇ ꯃꯈꯣꯏ ꯑꯅꯤ ꯀꯣꯅꯨꯡꯗ ꯍꯜꯂꯛꯂꯝꯃꯤ꯫ ꯑꯍꯜ ꯑꯣꯏꯔꯕ ꯃꯄꯥ ꯅꯤꯡꯊꯧꯗꯨ ꯃꯆꯥꯕꯨ ꯎꯕꯗ ꯍꯔꯥꯎꯗꯨꯅ ꯀꯞꯂꯝꯃꯤ꯫ ꯃꯆꯥꯕꯨ ꯙꯨꯝꯙꯥꯝꯒ ꯂꯣꯏꯅꯅ ꯑꯣꯛꯂꯝꯃꯤ꯫ ꯑꯆꯧꯕ ꯆꯥꯛꯂꯦꯟꯁꯨ ꯁꯤꯜꯂꯝꯃꯤ꯫ ꯃꯄꯥꯒꯤ ꯇꯨꯡꯗ ꯔꯥꯖꯀꯨꯃꯥꯔ ꯑꯗꯨꯅ ꯅꯤꯡꯊꯧ ꯑꯣꯏꯗꯨꯅ ꯔꯥꯖꯀꯨꯃꯥꯔꯤ ꯑꯗꯨꯅ ꯃꯍꯥꯔꯥꯅꯤ ꯑꯣꯏꯗꯨꯅ ꯅꯨꯡꯉꯥꯏ ꯌꯥꯏꯐꯅ ꯄꯥꯟꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯜꯂꯨꯛꯅ ꯍꯥꯏꯖꯔꯤ꯫